ꯂꯈꯤꯄꯨꯔ ꯑꯣꯟꯂꯥꯏꯟꯅ ꯄꯨꯊꯣꯛꯆꯕ ꯃꯥꯔꯆꯀꯤ ꯇꯥꯡ 29, ꯂꯩꯕꯥꯛꯄꯣꯛꯄ ꯅꯨꯃꯤꯠꯀꯤ ꯈꯣꯝꯖꯤꯟꯕ ꯄꯥꯎ ꯇꯥꯕꯤꯔꯁꯤ꯫ ꯑꯍꯥꯟꯕꯗ ꯃꯔꯨꯑꯣꯏꯕ ꯄꯥꯎ꯫ ꯁꯥꯄꯣꯒꯤ ꯕꯟ ꯑꯁꯤ ꯂꯣꯏꯁꯤꯟꯗ꯭ꯔꯕꯗꯤ ꯃꯈꯥ ꯇꯥꯅ ꯊꯣꯛꯂꯛꯄ ꯑꯐ ꯐꯠꯇ ꯗꯥꯏꯇ ꯅꯥꯒꯥꯂꯦꯟ ꯂꯩꯉꯥꯛ ꯑꯃꯗꯤ ꯁꯥꯄꯣꯅ ꯄꯨꯒꯗꯕꯅꯤ ꯍꯥꯏꯅ ꯑꯝꯁꯨꯅ ꯑꯀꯟꯕ ꯋꯥꯐꯝ ꯊꯝꯂꯛꯂꯤ꯫ ꯀꯁꯥꯔ ꯑꯃꯗꯤ ꯍꯩꯂꯥꯀꯥꯟꯗꯤ ꯖꯤꯂꯥꯒꯤ ꯊꯪꯅꯕꯗ ꯀꯇꯥꯀꯥꯜ ꯔꯦꯜ ꯀꯝ ꯕ꯭ꯔꯤꯖ ꯅꯤꯂꯥꯝ ꯂꯥꯎꯊꯣꯛꯄꯒꯤ ꯋꯥꯐꯝꯕꯨ ꯀꯟꯅ ꯌꯥꯅꯤꯡꯗꯕ ꯐꯣꯡꯗꯣꯛꯈ꯭ꯔꯦ꯫ ꯁꯣꯅꯥꯏ ꯀꯥꯖꯤꯗꯣꯔꯗ ꯗꯦ ꯑꯦꯟ ꯅꯥꯏꯠ ꯚꯣꯂꯤꯕꯣꯜ ꯇꯣꯔꯅꯥꯃꯦꯟꯠꯀꯤ ꯃꯅꯥ ꯃꯊꯨꯝ ꯌꯦꯟꯊꯣꯛꯄꯒꯤ ꯊꯧꯔꯝ ꯄꯥꯡꯊꯣꯛꯈ꯭ꯔꯦ꯫ ꯄ꯭ꯔꯃꯣꯗ ꯁꯥꯋꯟꯠ ꯊꯪꯅ ꯊꯪꯅꯅ ꯑꯅꯤꯔꯛ ꯁꯨꯕ ꯑꯣꯏꯅ ꯒꯣꯋꯥꯒꯤ ꯆꯤꯐ ꯃꯤꯅꯤꯁꯇꯔ ꯑꯣꯏꯅ ꯋꯥꯁꯛ ꯂꯧꯈ꯭ꯔꯦ꯫ ꯇꯨꯡꯁꯤꯟꯖꯕ ꯂꯨꯄꯥ 1 ꯆꯠꯄꯤ ꯀꯣꯏꯟꯒꯤ ꯑꯄꯨꯟꯕ ꯁꯦꯟꯐꯝꯅ ꯕꯥꯏꯛ ꯑꯃ ꯂꯩꯈ꯭ꯔꯦ ꯑꯃꯁꯨꯡ ꯆꯥꯏꯅꯥꯒꯤ ꯃꯐꯝ ꯀꯌꯥꯗ ꯑꯅꯧꯕ ꯋꯦꯕ ꯂꯥꯛꯄꯗꯒꯤ ꯉꯔꯥꯡꯗꯒꯤ ꯑꯃꯨꯛ ꯍꯟꯅ ꯂꯣꯛꯗꯥꯎꯟ ꯊꯝꯈ꯭ꯔꯦ꯫ ꯍꯧꯖꯤꯛ ꯃꯄꯨꯡ ꯑꯣꯏꯕ ꯄꯥꯎ ꯇꯥꯕꯤꯔꯁꯤ꯫ ꯅꯥꯒꯥꯂꯦꯟꯒ ꯂꯣꯟꯅꯕ ꯃꯅꯤꯄꯨꯔ ꯃꯅꯨꯡꯗ ꯂꯩꯕ ꯃꯅꯤꯄꯨꯔ ꯄꯨꯂꯤꯁꯀꯤ ꯑꯥꯎꯠꯄꯣꯁꯠ ꯂꯧꯊꯣꯛꯎ ꯍꯥꯏꯅ ꯗꯤꯃꯥꯟ ꯇꯧꯔꯗꯨꯅ ꯅꯥꯒꯥꯂꯦꯟ ꯁꯥꯎꯗꯔꯟ ꯑꯪꯒꯥꯃꯤ ꯄꯕ꯭ꯂꯤꯛ ꯑꯣꯔꯒꯅꯥꯏꯖꯦꯁꯟ, ꯁꯥꯄꯣꯅ ꯃꯅꯤꯄꯨꯔ ꯔꯥꯖ꯭ꯌꯒꯤ ꯂꯥꯏꯐꯂꯥꯏꯟ ꯑꯣꯏꯔꯤꯕ ꯏꯝꯐꯥꯜ ꯗꯤꯃꯥꯄꯨꯔ ꯂꯝꯕꯤꯗ ꯊꯥ ꯑꯁꯤꯒꯤ ꯇꯥꯡ 23 ꯑꯃꯗꯤ 24ꯒꯤ ꯂꯣꯟꯅꯕ ꯑꯍꯤꯡꯗꯒꯤ ꯃꯇꯝ ꯀꯛꯇꯕ ꯕꯟ ꯆꯠꯊꯈꯤꯕꯅ ꯃꯅꯤꯄꯨꯔꯗ ꯄꯨꯁꯤꯜꯂꯛꯀꯗꯕ ꯄꯣꯠꯆꯩꯁꯤꯡ ꯐꯪꯗꯕꯒꯤ ꯑꯆꯧꯕ ꯑꯋꯥꯕ ꯑꯃ ꯃꯥꯌꯣꯛꯅꯔꯦ꯫ All Assam Manipuri Students Union, ꯑꯥꯝꯁꯨ, central ꯀꯃꯤꯇꯤꯅ ꯊꯣꯛꯄ ꯆꯦꯔꯣꯜ ꯑꯃꯗ ꯁꯥꯎꯗꯔꯟ ꯑꯪꯒꯥꯃꯤ ꯄꯕ꯭ꯂꯤꯛ ꯑꯣꯔꯒꯅꯥꯏꯖꯦꯁꯟ, ꯁꯥꯄꯣꯅ ꯆꯠꯊꯔꯤꯕ ꯃꯊꯣꯡ ꯍꯨꯛꯇꯕ ꯊꯧꯑꯣꯡ ꯑꯁꯤꯅ ꯌꯨꯝꯂꯣꯟꯅꯕ ꯔꯥꯖ꯭ꯌꯁꯤꯡꯗ ꯈꯝ ꯊꯦꯡꯅ ꯑꯋꯥꯕ ꯆꯩꯊꯦꯡ ꯄꯤꯔꯦ, ꯑꯗꯨꯅ ꯃꯁꯤ ꯈꯨꯗꯛꯇ ꯂꯦꯞꯅꯅꯕ ꯃꯔꯤ ꯂꯩꯅꯕꯁꯤꯡꯅ ꯊꯕꯛ ꯂꯧꯈꯠꯀꯗꯕꯅꯤ ꯍꯥꯏꯅ ꯐꯣꯡꯗꯣꯔꯛꯂꯤ꯫ ꯅꯥꯒꯥꯂꯦꯟꯗ CSOꯁꯤꯡꯅ ꯅꯦꯁꯅꯦꯜ ꯍꯥꯏꯋꯦꯗ ꯂꯝꯕꯤ ꯊꯤꯡꯗꯨꯅ ꯃꯅꯤꯄꯨꯔꯒꯤ ꯗ꯭ꯔꯥꯏꯚꯔꯁꯤꯡꯗ ꯅꯪꯍꯟꯕ ꯑꯋꯥꯕ ꯑꯁꯤ ꯃꯁꯤꯅ ꯑꯅꯧꯕ ꯅꯠꯇꯦ ꯍꯥꯏꯅ ꯆꯦꯔꯣꯜ ꯑꯁꯤꯗ ꯄꯜꯂꯗꯨꯅ ꯁꯥꯄꯣꯒꯤ ꯊꯧꯑꯣꯡ ꯑꯁꯤꯕꯨ ꯀꯟꯅ ꯌꯥꯅꯤꯡꯗꯕ ꯐꯣꯡꯗꯣꯛꯂꯤ꯫ ꯀꯔꯤꯒꯨꯝꯕ ꯁꯥꯄꯣꯒꯤ ꯕꯟ ꯑꯁꯤ ꯋꯤꯗ꯭ꯔꯣ ꯇꯧꯗ꯭ꯔꯕꯗꯤ ꯃꯈꯥ ꯇꯥꯅ ꯊꯣꯔꯛꯄ ꯌꯥꯕ ꯑꯐ ꯐꯠꯇꯒꯤ ꯗꯥꯏꯇ ꯅꯥꯒꯥꯂꯦꯟ ꯂꯩꯉꯥꯛ ꯑꯃꯗꯤ ꯁꯥꯄꯣꯅ ꯄꯨꯒꯗꯕꯅꯤ ꯍꯥꯏꯅ All Assam Manipuri Students Union, ꯑꯥꯝꯁꯨ, central ꯀꯃꯤꯇꯤꯒꯤ general secretary ꯀꯕ꯭ꯔꯕꯝ ꯕꯤꯀ꯭ꯔꯝꯖꯤꯠ ꯑꯃꯗꯤ ꯄ꯭ꯔꯁꯤꯗꯦꯟꯠ ꯉꯥꯁꯦꯄꯝ ꯁꯅꯥꯍꯜ ꯁꯤꯡꯍꯒꯤ ꯆꯦꯔꯣꯜ ꯑꯁꯤꯗ ꯄꯜꯂꯤ꯫ ꯑꯁꯣꯝꯗ ꯁꯥꯄꯣꯒꯤ ꯃꯇꯝ ꯀꯛꯇꯕ ꯕꯟꯒꯤ ꯃꯥꯌꯣꯛꯇ All Assam Manipuri Youth Association, ꯑꯥꯃꯌꯥꯅ national highway 39ꯒꯤ ꯑꯁꯥꯝꯒꯤ ꯁꯔꯨꯛꯇ ꯃꯇꯝ ꯀꯛꯇꯕ ꯀꯥꯎꯟꯇꯔ ꯕꯟ ꯊꯥ ꯑꯁꯤꯒꯤ 27ꯀꯤ ꯑꯍꯤꯡ ꯅꯣꯡꯌꯥꯏꯗꯒꯤ ꯆꯠꯊꯕ ꯍꯧꯈ꯭ꯔꯦ꯫ ꯁꯥꯄꯣꯒꯤ ꯃꯇꯝ ꯀꯛꯇꯕ ꯕꯟꯅ ꯃꯔꯝ ꯑꯣꯏꯔꯒ ꯂꯝꯕꯤ ꯑꯁꯤ ꯊꯤꯡꯈꯤꯕꯗꯒꯤ ꯄꯣꯠ ꯆꯩ ꯄꯨꯕ ꯒꯥꯔꯤ ꯀꯌꯥ ꯖꯤꯔꯤꯕꯥꯝ ꯂꯝꯕꯤꯗ ꯑꯣꯏꯅ ꯆꯠꯊꯣꯛ ꯆꯠꯁꯤꯟ ꯇꯧꯕꯒꯤ ꯆꯥꯡ ꯍꯦꯟꯒꯠꯂꯛꯂꯤ꯫ ꯈꯪꯍꯟꯖꯕ ꯑꯃ, ꯏ ꯖꯤꯇꯦꯟꯗ꯭ꯔ ꯁꯤꯡꯍꯒꯤ A New Approach to English Grammar, Translation and Compositionꯒꯤ ꯇꯔꯨꯛꯁꯨꯕ ꯑꯦꯗꯤꯁꯟ ꯄꯨꯊꯣꯛꯆꯔꯦ꯫ ꯍꯥꯏꯔꯤꯕ ꯒ꯭ꯔꯥꯃꯥꯔ ꯂꯥꯏꯔꯤꯛ ꯑꯁꯤ ꯑꯏꯕ ꯃꯁꯥꯗꯒꯤ ꯅꯠꯇ꯭ꯔꯒ ꯀꯁꯥꯔ ꯑꯃꯗꯤ ꯍꯩꯂꯥꯀꯥꯟꯗꯤ ꯖꯤꯂꯥꯒꯤ ꯂꯥꯏꯕ꯭ꯔꯦꯔꯤꯁꯤꯡꯗꯒꯤ ꯐꯪꯕꯤꯔꯒꯅꯤ꯫ ꯂꯥꯏꯔꯤꯛ ꯑꯁꯤꯒꯤꯗꯃꯛ ꯄꯕ꯭ꯂꯤꯁꯔꯒꯤ ꯃꯣꯕꯥꯏꯜ ꯅꯝꯕꯔ 9435430565 ꯅꯝꯕꯔ ꯑꯁꯤꯗ ꯄꯥꯎ ꯐꯥꯎꯅꯅꯕ ꯍꯥꯏꯔꯤ꯫ ꯀꯁꯥꯔ ꯑꯃꯗꯤ ꯍꯩꯂꯥꯀꯥꯟꯗꯤ ꯖꯤꯂꯥꯒꯤ ꯊꯪꯅꯕꯗ ꯂꯩꯕ ꯀꯥꯊꯥꯈꯥꯜ ꯔꯦꯜ ꯀꯝ ꯕ꯭ꯔꯤꯖ ꯂꯝꯕꯤ ꯑꯗꯨ ꯅꯤꯂꯥꯝ ꯂꯥꯎꯊꯣꯛꯇꯨꯅ ꯌꯣꯜꯂꯒꯅꯤ ꯍꯥꯏꯕꯒꯤ ꯋꯥꯐꯝꯗ ꯂꯝꯗꯝ ꯑꯁꯤꯒꯤ ꯃꯤꯌꯥꯝ ꯊꯣꯔꯛꯇꯨꯅ ꯄꯦꯟꯗꯕꯒꯤ ꯈꯣꯜꯂꯥꯎ ꯂꯥꯎꯈ꯭ꯔꯦ꯫ ꯃꯍꯩꯔꯣꯏ ꯀꯌꯥ ꯍꯧꯖꯤꯛꯁꯨ ꯂꯥꯟꯊꯣꯛ ꯂꯥꯟꯁꯤꯟ ꯇꯧꯔꯤꯕ ꯊꯣꯡ ꯑꯁꯤ ꯀꯩꯗꯧꯅꯨꯡꯗ ꯅꯤꯂꯥꯝꯗ ꯄꯤꯊꯣꯛꯂꯣꯏ ꯍꯥꯏꯅ ꯉꯔꯥꯡ ꯅꯤꯡꯊꯧꯀꯥꯕ ꯅꯨꯃꯤꯠꯇ ꯃꯤꯌꯥꯝ ꯊꯣꯔꯛꯇꯨꯅ ꯌꯥꯅꯤꯡꯗꯕ ꯐꯣꯡꯗꯣꯛꯈꯤ꯫ ꯁꯣꯅꯥꯏ ꯀꯥꯖꯤꯙꯣꯔ ꯁꯣꯁꯤꯌꯦꯜ ꯁꯔꯚꯦꯟꯠ ꯀ꯭ꯂꯕꯅ ꯁꯤꯟ ꯂꯥꯡꯗꯨꯅ ꯗꯦ ꯑꯦꯟ ꯅꯥꯏꯠ ꯚꯣꯂꯤꯕꯣꯜ ꯇꯣꯔꯅꯥꯃꯦꯟꯠ ꯄꯥꯡꯊꯣꯛꯈ꯭ꯔꯦ꯫ ꯏꯁ꯭ꯠ ꯀꯥꯖꯤꯙꯣꯔ ꯍꯥꯏ ꯁ꯭ꯀꯨꯜ ꯀꯦꯝꯄꯁꯇ ꯅꯨꯃꯤꯠ ꯅꯤꯅꯤ ꯆꯨꯞꯅ ꯆꯠꯊꯔꯛꯈꯤꯕ ꯗꯦ ꯑꯦꯟ ꯅꯥꯏꯠ ꯚꯣꯂꯤꯕꯣꯜ ꯇꯣꯔꯅꯥꯃꯦꯟꯠ ꯑꯁꯤꯗ ꯄꯨꯟꯅ ꯇꯤꯝ ꯇꯔꯨꯛꯅ ꯁꯔꯨꯛ ꯌꯥꯈꯤ꯫ ꯍꯩꯂꯥꯀꯥꯟꯗꯤꯒꯤ ꯇꯤꯝꯅ ꯑꯍꯥꯟꯕ ꯃꯅꯥ ꯑꯃꯁꯨꯡ ꯁ꯭ꯔꯤ ꯒꯨꯅꯥꯒꯤ ꯇꯤꯝꯅ ꯑꯅꯤꯁꯨꯕ ꯃꯅꯥ ꯐꯪꯈꯤ꯫ ꯅꯤꯡꯊꯧꯀꯥꯕ ꯅꯨꯃꯤꯠꯇ ꯄꯥꯡꯊꯣꯛꯈꯤꯕ ꯃꯅꯥ ꯃꯊꯨꯝ ꯌꯦꯟꯊꯣꯛꯄꯒꯤ ꯊꯧꯔꯝꯗ TMCꯒꯤ ꯂꯨꯆꯤꯡꯕ ꯗꯥꯛꯇꯔ ꯃꯥꯏꯃꯣꯝ ꯁꯥꯟꯇꯤꯀꯨꯃꯥꯔꯅ ꯑꯊꯣꯏꯕ ꯃꯤꯊꯨꯡ ꯑꯣꯏꯈꯤ꯫ ꯍꯩꯂꯥꯀꯥꯟꯗꯤ ꯇꯤꯝꯗ ꯑꯍꯥꯟꯕ ꯃꯅꯥ ꯑꯣꯏꯅ ꯂꯨꯄꯥ 8,000 ꯑꯗꯨꯒ ꯁ꯭ꯔꯤ ꯒꯨꯅꯥꯒꯤ ꯇꯤꯝꯗꯅ ꯑꯅꯤꯁꯨꯕ ꯃꯅꯥ ꯑꯣꯏꯅ ꯂꯨꯄꯥ 4,000 ꯈꯨꯠꯁꯤꯟꯅꯈꯤ꯫ ꯊꯧꯔꯝꯗ ꯋꯥ ꯉꯥꯡꯂꯗꯨꯅ ꯗꯥꯛꯇꯔ ꯃꯥꯏꯃꯣꯝ ꯁꯥꯟꯇꯤꯀꯨꯃꯥꯔꯅ ꯈꯨꯡꯒꯪꯗ ꯑꯁꯨꯝꯅ ꯁꯥꯟꯅ ꯈꯣꯠꯅꯕꯒꯤ ꯂꯝꯗꯥꯡꯗ ꯃꯍꯥꯛꯀꯤ ꯃꯥꯏꯀꯩꯗꯒꯤ ꯑꯉꯝꯕ ꯃꯇꯦꯡ ꯄꯤꯒꯅꯤ ꯍꯥꯏꯈꯤꯕꯒ ꯂꯣꯏꯅꯅ ꯁꯥꯟꯅ ꯈꯣꯠꯅꯕꯅ ꯅꯍꯥꯔꯣꯜꯁꯤꯡꯕꯨ ꯐꯠꯇ꯭ꯔꯕ ꯗ꯭ꯔꯒꯁꯀꯤ ꯂꯥꯡꯗꯒꯤ ꯀꯟꯕ ꯉꯝꯒꯅꯤ ꯍꯥꯏꯈꯤ꯫ ꯒꯨꯂꯦꯗꯔ ꯑꯂꯤ ꯂꯣꯁꯀꯣꯔꯅ ꯃꯤꯐꯝ ꯃꯄꯨ ꯑꯣꯏꯗꯨꯅ ꯄꯥꯡꯊꯣꯛꯈꯤꯕ ꯊꯧꯔꯝ ꯑꯁꯤꯗ ꯄꯣꯏꯔꯩꯇꯣꯟ ꯁꯤꯡꯍ, ꯑꯍꯃꯦꯗ ꯍꯨꯁꯦꯟ ꯑꯃꯗꯤ ꯕꯗꯔꯨꯗꯤꯟꯅꯆꯤꯡꯕ ꯃꯤꯑꯣꯏꯁꯤꯡ ꯋꯥ ꯉꯥꯡꯈꯤ꯫ ꯄ꯭ꯔꯃꯣꯗ ꯁꯥꯋꯟꯠ ꯊꯪꯅ ꯊꯪꯅꯅ ꯑꯅꯤꯔꯛ ꯁꯨꯕ ꯑꯣꯏꯅ ꯒꯣꯋꯥꯒꯤ ꯆꯤꯐ ꯃꯤꯅꯤꯁꯇꯔ ꯑꯣꯏꯅ ꯋꯥꯁꯛ ꯂꯧꯈ꯭ꯔꯦ꯫ ꯁꯤꯠ 40 ꯂꯩꯕ ꯒꯣꯋꯥ ꯕꯤꯙꯥꯟ ꯁꯚꯥꯒꯤ ꯍꯟꯗꯛ ꯄꯥꯡꯊꯣꯛꯈꯤꯕ ꯃꯤꯈꯜꯗ BJPꯅ ꯁꯤꯠ 20 ꯐꯪꯗꯨꯅ ꯃꯥꯏ ꯄꯥꯛꯈꯤ꯫ ꯄ꯭ꯔꯃꯣꯗ ꯁꯥꯋꯟꯠꯄꯨ ꯉꯔꯥꯡ ꯒꯕꯔꯅꯔꯅ ꯑꯔꯣꯟꯕ ꯉꯥꯛꯄ ꯑꯃꯁꯨꯡ ꯊꯕꯛ ꯄꯥꯏꯕꯒꯤ ꯋꯥꯁꯛ ꯂꯧꯍꯟꯈꯤ꯫ ꯄꯟꯕ ꯌꯥꯏ, ꯍꯟꯗꯛ ꯄꯥꯡꯊꯣꯛꯈꯤꯕ ꯔꯥꯖ꯭ꯌ ꯃꯉꯥꯒꯤ ꯃꯤꯈꯜꯗ ꯄꯟꯖꯥꯕ ꯅꯠꯇꯅ ꯑꯇꯩ ꯔꯥꯖ꯭ꯌ ꯃꯔꯤ, ꯃꯅꯤꯄꯨꯔ, ꯎꯠꯇꯔ ꯄ꯭ꯔꯗꯦꯁ, ꯎꯠꯇꯔꯥꯈꯟꯗ ꯑꯃꯁꯨꯡ ꯒꯣꯋꯥꯗ BJPꯅ ꯁꯔꯀꯥꯔ ꯁꯦꯝꯈꯤ꯫ ꯇꯥꯃꯤꯜ ꯅꯥꯗꯨꯒꯤ ꯁꯥꯂꯦꯝ ꯁꯍꯔꯗ ꯂꯩꯕ ꯚꯨꯄꯇꯤꯅ ꯃꯍꯥꯛꯅ ꯇꯨꯡꯁꯤꯟꯖꯕ ꯂꯨꯄꯥ 1 ꯆꯠꯄꯤ ꯀꯣꯏꯟꯒꯤ ꯑꯄꯨꯟꯕ ꯁꯦꯟꯐꯝꯅ ꯕꯥꯏꯛ ꯑꯃ ꯂꯩꯈ꯭ꯔꯦ꯫ ꯚꯨꯄꯇꯤꯅ ꯃꯍꯥꯛꯅ ꯆꯍꯤ 3 ꯆꯪꯅ ꯇꯨꯡꯁꯤꯟꯖꯔꯛꯈꯤꯕ ꯂꯨꯄꯥ 1 ꯆꯠꯄꯤ ꯀꯣꯏꯟꯒꯤ ꯑꯄꯨꯟꯕ ꯁꯦꯟꯐꯝꯗꯒꯤ ꯂꯨꯄꯥ 2,60,000 ꯄꯤꯕ ꯕꯥꯏꯛ ꯑꯁꯤ ꯂꯩꯈꯤꯕꯅꯤ ꯍꯥꯏꯔꯤ꯫ ꯃꯣꯇꯣꯔꯁꯥꯏꯀꯜ ꯁꯣꯔꯨꯝꯒꯤ ꯁ꯭ꯇꯥꯐꯁꯤꯡꯅ ꯃꯍꯥꯛꯀꯤ ꯂꯨꯄꯥ 1 ꯆꯠꯄꯤ ꯀꯣꯏꯟ ꯑꯗꯨ ꯃꯁꯤꯡ ꯊꯤꯕꯗ ꯄꯨꯡ 10ꯔꯣꯝ ꯆꯪꯈꯤ ꯍꯥꯏꯔꯤ꯫ ꯆꯥꯏꯅꯥꯒꯤ ꯄꯨꯗꯣꯡꯗ ꯅꯤꯡꯊꯧꯀꯥꯕꯒꯤ ꯑꯌꯨꯛꯇꯒꯤ ꯂꯣꯛꯗꯥꯎꯟ ꯍꯧꯈ꯭ꯔꯦ꯫ ꯑꯦꯄ꯭ꯔꯤꯜꯒꯤ ꯇꯥꯡ 1 ꯐꯥꯎꯕ ꯂꯣꯛꯗꯥꯎꯟ ꯑꯁꯤ ꯆꯠꯊꯈꯤꯒꯅꯤ ꯍꯥꯏꯔꯤ꯫ ꯅꯧꯅ ꯃꯤꯑꯣꯏ 4,500 ꯀꯣꯚꯤꯗ-19ꯅ ꯅꯥꯍꯜꯂꯦ ꯍꯥꯏꯅ ꯆꯥꯏꯅꯥꯒꯤ ꯍꯦꯜꯊ ꯀꯃꯤꯁꯟꯅ ꯐꯣꯡꯗꯣꯛꯈ꯭ꯔꯦ꯫ ꯃꯤꯄꯥꯏꯅꯤꯡꯉꯥꯏ ꯑꯣꯏꯔꯤꯕꯗꯤ ꯄꯨꯗꯣꯡ ꯍꯥꯏꯔꯤꯕ ꯃꯐꯝ ꯑꯁꯤꯗ ꯏꯟꯇꯔꯅꯦꯁꯅꯦꯜ ꯑꯦꯌꯥꯔꯄꯣꯔꯠ ꯂꯩꯔꯤ꯫ ꯑꯣꯃꯤꯀ꯭ꯔꯣꯟ ꯚꯦꯔꯤꯌꯦꯟꯠꯅ ꯃꯔꯝ ꯑꯣꯏꯔꯒ ꯆꯠꯂꯤꯕ ꯃꯥꯔꯆ ꯊꯥ ꯑꯁꯤꯗꯒꯤ ꯀꯣꯚꯤꯗꯀꯤ ꯆꯥꯡ ꯈꯪꯍꯦꯟ ꯍꯦꯟꯒꯠꯂꯛꯈꯤꯕꯅꯤ꯫ ꯃꯃꯤꯡ ꯂꯩꯔꯕ ꯁꯥꯡꯍꯥꯏ ꯁꯍꯔꯗꯁꯨ ꯑꯅꯧꯕ ꯋꯦꯕ ꯂꯥꯛꯄꯗꯒꯤ ꯉꯔꯥꯡꯗꯒꯤ ꯂꯣꯛꯗꯥꯎꯟ ꯊꯝꯈꯤꯕꯅꯤ꯫ ꯑꯔꯣꯏꯕꯗ ꯃꯔꯨꯑꯣꯏꯕ ꯄꯥꯎ ꯑꯃꯨꯛ ꯍꯟꯅ꯫ ꯁꯥꯄꯣꯒꯤ ꯕꯟ ꯑꯁꯤ ꯂꯣꯏꯁꯤꯟꯗ꯭ꯔꯕꯗꯤ ꯃꯈꯥ ꯇꯥꯅ ꯊꯣꯛꯂꯛꯄ ꯑꯐ ꯐꯠꯇ ꯗꯥꯏꯇ ꯅꯥꯒꯥꯂꯦꯟ ꯂꯩꯉꯥꯛ ꯑꯃꯗꯤ ꯁꯥꯄꯣꯅ ꯄꯨꯒꯗꯕꯅꯤ ꯍꯥꯏꯅ ꯑꯝꯁꯨꯅ ꯑꯀꯟꯕ ꯋꯥꯐꯝ ꯊꯝꯂꯛꯂꯤ꯫ ꯀꯁꯥꯔ ꯑꯃꯗꯤ ꯍꯩꯂꯥꯀꯥꯟꯗꯤ ꯖꯤꯂꯥꯒꯤ ꯊꯪꯅꯕꯗ ꯀꯇꯥꯀꯥꯜ ꯔꯦꯜ ꯀꯝ ꯕ꯭ꯔꯤꯖ ꯅꯤꯂꯥꯝ ꯂꯥꯎꯊꯣꯛꯄꯒꯤ ꯋꯥꯐꯝꯕꯨ ꯀꯟꯅ ꯌꯥꯅꯤꯡꯗꯕ ꯐꯣꯡꯗꯣꯛꯈ꯭ꯔꯦ꯫ ꯁꯣꯅꯥꯏ ꯀꯥꯖꯤꯗꯣꯔꯗ ꯗꯦ ꯑꯦꯟ ꯅꯥꯏꯠ ꯚꯣꯂꯤꯕꯣꯜ ꯇꯣꯔꯅꯥꯃꯦꯟꯠꯀꯤ ꯃꯅꯥ ꯃꯊꯨꯝ ꯌꯦꯟꯊꯣꯛꯄꯒꯤ ꯊꯧꯔꯝ ꯄꯥꯡꯊꯣꯛꯈ꯭ꯔꯦ꯫ ꯄ꯭ꯔꯃꯣꯗ ꯁꯥꯋꯟꯠ ꯊꯪꯅ ꯊꯪꯅꯅ ꯑꯅꯤꯔꯛ ꯁꯨꯕ ꯑꯣꯏꯅ ꯒꯣꯋꯥꯒꯤ ꯆꯤꯐ ꯃꯤꯅꯤꯁꯇꯔ ꯑꯣꯏꯅ ꯋꯥꯁꯛ ꯂꯧꯈ꯭ꯔꯦ꯫ ꯇꯨꯡꯁꯤꯟꯖꯕ ꯂꯨꯄꯥ 1 ꯆꯠꯄꯤ ꯀꯣꯏꯟꯒꯤ ꯑꯄꯨꯟꯕ ꯁꯦꯟꯐꯝꯅ ꯕꯥꯏꯛ ꯑꯃ ꯂꯩꯈ꯭ꯔꯦ ꯑꯃꯁꯨꯡ ꯆꯥꯏꯅꯥꯒꯤ ꯃꯐꯝ ꯀꯌꯥꯗ ꯑꯅꯧꯕ ꯋꯦꯕ ꯂꯥꯛꯄꯗꯒꯤ ꯉꯔꯥꯡꯗꯒꯤ ꯑꯃꯨꯛ ꯍꯟꯅ ꯂꯣꯛꯗꯥꯎꯟ ꯊꯝꯈ꯭ꯔꯦ꯫ ꯂꯈꯤꯄꯨꯔ ꯑꯣꯟꯂꯥꯏꯟ ꯌꯨꯇ꯭ꯌꯨꯕ ꯆꯦꯅꯦꯜꯒꯤ ꯈꯣꯝꯖꯤꯟꯕ ꯄꯥꯎ ꯁꯟꯗꯣꯛꯆꯕ ꯉꯁꯤꯒꯤ ꯑꯣꯏꯅꯗꯤ ꯃꯇꯥꯡ ꯑꯁꯤꯗ ꯂꯣꯏꯖꯔꯦ꯫